ꯅꯠꯇꯦꯌꯦ꯫ ꯌꯣꯜꯂꯤꯕ ꯃꯤꯒꯤꯗꯨꯁꯨ ꯃꯔꯥꯜ ꯅꯠꯇꯦꯌꯦ꯫ ꯑꯗꯨꯗꯤ ꯂꯩꯔꯤꯕ ꯃꯤꯒꯤꯁꯨ ꯃꯔꯥꯜ ꯅꯠꯇꯦꯌꯦ꯫ ꯑꯗꯨꯗꯤ ꯀꯅꯥꯒꯤ ꯃꯔꯥꯜꯅꯣ ꯑꯣꯏꯗꯣꯏꯁꯦ? ꯍꯥ? ꯀꯅꯥꯒꯤ ꯃꯔꯥꯜꯅꯣ ꯑꯝꯇ ꯈꯨꯝꯕꯤꯔꯣ ꯃꯌꯥꯝ꯫ ꯅꯠꯇꯦꯕ, ꯃꯔꯥꯜꯁꯦ ꯑꯥꯔ ꯀꯦ ꯆꯟꯊꯣꯏꯕꯤꯔꯕ? ꯈꯨꯝꯃꯣ, ꯈꯨꯝꯃꯣ ꯃꯌꯥꯝ꯫ ꯀꯔꯤꯒꯤ ꯃꯔꯥꯜ ꯂꯩꯔꯣꯏꯗꯕ? ꯑꯩꯅꯒꯅꯦ ꯀ꯭ꯔꯤꯝꯗꯨꯒꯅꯦ ꯇꯩꯔꯝꯃꯕ, ꯅꯠꯇ꯭ꯔꯒ ꯑꯩꯉꯣꯟꯗꯒ ꯍꯜꯂꯛꯇ꯭ꯔꯕ, ꯑꯩꯗꯤ ꯀꯦꯁ ꯇꯧꯁꯟꯒꯅꯤꯕ꯫ ꯑꯩꯒꯤ ꯑꯣꯏꯅꯗꯤꯀꯣ꯫ ꯁꯤꯅ ꯋꯥꯐꯝ ꯑꯃ ꯊꯝꯃꯁꯦꯕ꯫ ꯑꯗꯨꯒꯤ ꯀ꯭ꯔꯤꯝꯗꯣ ꯑꯩꯈꯣꯏꯗꯤꯅꯦ, ꯑꯩꯗꯤ ꯂꯩꯒꯦꯁꯨ ꯈꯟꯗꯦ, ꯃꯌꯥꯝꯅ ꯂꯩꯌꯣꯅ ꯍꯥꯏꯔꯦ, ꯑꯩ ꯂꯩꯖꯅꯤꯡꯗꯦꯕ꯫ ꯃꯔꯝꯗꯤ ꯑꯗꯨꯒꯤ ꯀ꯭ꯔꯤꯝꯗꯣ ꯑꯩꯈꯣꯏꯅ ꯈꯨꯠꯅ ꯁꯥꯖꯕ, ꯑꯩ ꯊꯥꯏꯅ ꯁꯤꯖꯤꯟꯅꯈ꯭ꯔꯦꯕ꯫ ꯃꯅꯝ ꯅꯨꯡꯁꯤꯕꯅꯦꯕ, ꯑꯉꯧꯕꯅꯦꯕ꯫ ꯀꯧꯇꯥ ꯀꯧꯇꯥꯗ ꯑꯩꯈꯣꯏꯁꯦ 1000 ꯑꯃꯃꯝ ꯄꯤꯌꯦꯕ꯫ ꯒ꯭ꯌꯥꯟ ꯇꯥꯕ꯭ꯔꯥ? ꯑꯗꯨꯒ ꯃꯥꯟꯅꯔꯝꯕ ꯌꯥꯏ, ꯃꯥꯟꯅꯔꯝꯗꯦ, ꯃꯥꯟꯗꯤ ꯃꯥꯟꯅꯔꯝꯅꯦꯕ, ꯑꯉꯧꯕ ꯉꯥꯛꯇꯅꯦꯕ꯫ ꯑꯗꯣ ꯍꯧꯖꯤꯛꯀꯤ ꯅꯨꯄꯤ ꯃꯧ ꯈꯔꯅꯁꯨ ꯀꯩꯕ, ꯑꯃꯅꯁꯨ ꯌꯣꯜꯂꯤꯕꯅꯦꯕ, ꯇꯧꯔꯛꯀꯅꯣꯕ ꯑꯗꯨꯒꯨꯝꯕꯗꯣ꯫ ꯀꯅꯥꯒꯨꯝꯕ ꯀꯅꯥꯒꯤ ꯀꯩꯕ ꯃꯃꯤꯡꯗꯣ ꯈꯪꯗꯦ, ꯀꯅꯥꯅꯣꯅꯦ, ꯁꯨꯔ ꯃꯔꯥ ꯀꯩ ꯃꯧ ꯑꯃ ꯂꯩꯕꯅꯤꯅ ꯃꯣꯏ ꯌꯣꯟꯕ ꯀꯟꯅ ꯍꯧꯔꯛꯑꯦꯕ꯫ ꯃꯗꯨ ꯊꯤꯡꯍꯧꯗꯕ ꯌꯥꯗꯦꯕ ꯁꯤꯁꯦ꯫ ꯗꯔꯃꯥꯇꯣꯂꯣꯖꯤꯁꯂꯕ? ꯗꯔꯃꯥꯇꯣꯂꯣꯖꯤꯁꯂ ꯍꯤꯗꯥꯛ ꯑꯃꯒꯤ ꯃꯦꯟ ꯁꯣꯔꯁ ꯑꯃ ꯄꯨꯊꯣꯛꯄꯗꯣ, ꯃꯦꯟ ꯁꯣꯔꯁ ꯄꯨꯊꯣꯛꯄꯗꯣ ꯀꯅꯥꯅ, ꯀꯃꯥꯏꯅ ꯑꯦꯡꯒꯦꯖ ꯇꯧꯔꯛꯏꯅꯣꯕ? ꯍꯥꯏꯔꯤꯕ ꯃꯤꯁꯇ꯭ꯔꯦꯁ ꯕꯣꯅꯤꯂꯥ ꯃꯤꯡ ꯄꯜꯂꯦ꯫ ꯕꯣꯅꯤꯂꯥꯗꯨꯅ ꯑꯩꯉꯣꯟꯗ ꯑꯦꯡꯒꯦꯖ ꯇꯧꯔꯛꯏꯕꯗꯣ ꯀꯝꯗꯧꯅ ꯇꯧꯔꯛꯏꯕꯅꯣ? ꯀꯝꯗꯧꯅ ꯏꯟꯇ꯭ꯔꯣ ꯑꯃ ꯆꯪꯉꯦꯕ꯫ ꯏꯟꯇ꯭ꯔꯣꯗꯨ ꯇꯧꯔꯝꯗ꯭ꯔꯒꯗꯤ ꯚꯤꯛꯇꯤꯝꯅ ꯍꯥꯏꯔꯛꯀꯗꯣꯏꯁꯦ ꯑꯩꯈꯣꯏ ꯄꯣꯠꯇꯣ ꯂꯩꯔꯝꯃꯣꯏ, ꯈꯪꯉꯝꯃꯣꯏ ꯁꯤꯅꯦꯕ꯫ ꯇꯥꯏꯉꯣꯟꯅ ꯑꯦꯗꯚꯔꯇꯥꯏꯁ ꯇꯧꯔꯝꯗ꯭ꯔꯒꯗꯤ ꯄꯣꯠꯇꯣ ꯑꯩꯈꯣꯏ ꯈꯪꯉꯝꯃꯣꯏ ꯁꯤꯅꯦꯕ꯫ ꯇꯥꯏꯉꯣꯟꯗꯁꯨ ꯍꯥꯏꯔꯁꯦꯕ, ꯑꯩꯈꯣꯏꯅ ꯍꯥꯏꯅꯔꯁꯤ, ꯋꯥꯔꯤ ꯁꯥꯟꯅ ꯏꯟꯇꯔꯚ꯭ꯌꯨ ꯂꯧꯔꯁꯦꯕ ꯃꯈꯣꯏ ꯂꯣꯏꯅꯃꯛ꯫ ꯇꯥꯏꯉꯣꯟꯗ ꯇꯧꯔꯛꯏꯅꯣꯕ? ꯑꯩ ꯁꯨꯃꯥꯏꯅ ꯀ꯭ꯔꯤꯝ ꯑꯃ ꯇꯧꯏ ꯍꯥꯏꯕꯁꯦ ꯀꯝꯗꯧꯅ ꯇꯥꯏꯉꯣꯟꯅ ꯈꯪꯉꯛꯀꯗꯣꯏꯅꯣ? ꯕꯣꯅꯤꯂꯥꯅ ꯑꯦꯡꯒꯦꯖ ꯍꯥꯟꯅ ꯇꯧꯕ꯭ꯔꯥ, ꯇꯥꯏꯉꯣꯟꯅ ꯆꯠꯂꯒ ꯕꯣꯅꯤꯂꯥꯗ ꯍꯥꯏꯔꯨꯕ꯭ꯔꯥ ꯍꯥꯏꯕ ꯑꯃ ꯆꯪꯉꯦꯕ꯫ ꯁ꯭ꯀꯤꯟ ꯑꯁꯦ ꯌꯥꯝꯅ ꯑꯩꯗꯧꯅꯅꯦ ꯁꯤꯠ ꯅꯥꯜꯍꯟꯒꯦ ꯍꯥꯏꯇꯥꯔꯦ, ꯑꯩꯈꯣꯏ ꯀꯩ ꯀꯩ ꯁꯤꯖꯤꯟꯅꯒꯦ ꯌꯦꯡꯉꯣ ꯑꯩꯈꯣꯏ꯫ ꯁ꯭ꯀꯦꯅꯔꯒꯨꯝꯕ ꯑꯝꯇ, ꯑꯩ ꯑꯝꯇ ꯐꯣꯇꯣ ꯑꯃ ꯊꯥꯖꯕꯤꯒꯦ꯫ ꯑꯩꯈꯣꯏ ꯀꯩ ꯁꯤꯖꯤꯟꯅꯒꯦ ꯌꯦꯡꯉꯣꯕ, ꯑꯩ ꯀꯩ ꯁꯤꯖꯤꯟꯅꯒꯦ ꯍꯪꯉꯣꯕ꯫ ꯑꯩꯈꯣꯏ ꯃꯥꯏ ꯉꯁꯤꯐꯥꯎ ꯆꯍꯤ 32ꯅꯤ, ꯃꯥꯏꯁꯤꯗ ꯀꯩ ꯁꯤꯠ ꯅꯥꯜꯂꯤꯁꯦ ꯌꯦꯡꯉꯣ꯫ ꯎꯔꯤꯡ ꯃꯌꯥꯝ ꯊꯨꯡꯉꯤꯅꯤ, ꯗꯥꯛ ꯇꯥꯕ꯭ꯔꯥ ꯌꯦꯡꯉꯣꯕ ꯑꯩꯈꯣꯏ꯫ ꯀꯩꯝ ꯁꯤꯖꯤꯟꯅꯗꯕꯅꯤ ꯍꯦꯟꯕꯅꯦꯕ, ꯀꯩꯅꯣ, ꯁꯤꯖꯤꯟꯅꯗꯕꯁꯤꯅ ꯍꯦꯟꯕꯅꯦꯕ ꯃꯥꯏ ꯐꯖꯕꯁꯦ, ꯅꯥꯟꯕꯁꯦ꯫ ꯑꯗꯣ ꯐꯔꯦꯕ, ꯃꯀꯣꯛꯇꯒꯤ ꯍꯧꯔꯁꯤꯕ ꯇꯣꯄꯤꯛ ꯑꯁꯦ꯫ ꯑꯗꯨꯗꯗꯤ ꯀꯅꯥꯝꯇꯅ ꯕꯣꯅꯤꯂꯥꯅꯁꯨ ꯇꯥꯏꯉꯣꯟꯗꯁꯨ ꯇꯥꯏꯅꯕꯤꯒꯅꯨ, ꯑꯩꯗꯤ ꯃꯤꯅꯦ, ꯄꯣꯠꯇꯣ ꯗꯤꯃꯥꯟ ꯇꯧꯔꯛꯄꯒꯤꯗꯃꯛꯇ ꯆꯦꯟꯕꯅꯦ ꯍꯥꯏꯕ ꯑꯃ ꯌꯥꯎꯔꯤꯕ꯫ ꯄꯣꯠꯇꯣ ꯗꯤꯃꯥꯟ ꯇꯧꯔꯤꯕ, ꯈꯪꯍꯜꯂꯛꯏꯕ ꯄꯣꯠꯇꯣ, ꯑꯦꯡꯒꯦꯖ ꯇꯧꯔꯤꯕ ꯄꯣꯠꯇꯣ, ꯍꯨ ꯗ ꯍꯦꯜ? ꯀꯅꯥꯅꯣꯕ? ꯑꯗꯨ ꯆꯤꯡꯊꯣꯔꯛꯄ ꯃꯊꯧ ꯇꯥꯏꯌꯦꯕ꯫ Then ꯑꯕꯦꯝꯃ ꯍꯨꯏꯗ꯭ꯔꯣꯝ, then ꯑꯕꯦꯝ ꯍꯨꯏꯗ꯭ꯔꯣꯝꯅ ꯊꯥꯒꯠꯂꯦ꯫ ꯑꯕꯦꯝ ꯍꯨꯏꯗ꯭ꯔꯣꯝꯗ ꯂꯥꯟꯅ ꯂꯧꯕꯒꯤ ꯃꯊꯧ ꯇꯥꯗꯦꯕ꯫ ꯃꯥꯁꯨ ꯀꯥꯏꯟ ꯑꯣꯐ ꯚꯤꯛꯇꯤꯝ ꯑꯃꯅꯦꯕ꯫ ꯃꯁꯥꯒꯤ ꯚꯣꯏꯁ ꯂꯥꯎꯕ ꯉꯝꯕ, ꯑꯩ ꯑꯃ ꯁꯨꯃꯥꯏꯅ ꯁꯤꯖꯤꯟꯅꯧꯔꯦ, ꯐꯤꯗꯕꯦꯛ ꯄꯤꯕ ꯉꯝꯒꯗꯕꯅꯦꯕ꯫ ꯁꯤꯖꯤꯟꯅꯕꯗꯨꯗꯒ ꯐꯩ ꯑꯃꯅ ꯐꯩꯌꯦꯕ ꯑꯩꯅ ꯊꯥꯒꯠꯂꯦꯕ, ꯐꯠꯇꯕ ꯃꯌꯥꯝꯅꯦꯕ ꯊꯥꯒꯠꯇ꯭ꯔꯤꯗꯣ ꯀꯩꯒꯤꯅꯣꯕ? ꯄꯣꯠ ꯑꯃ ꯂꯩꯔꯒꯗꯤ ꯑꯐꯕ ꯂꯩꯒꯅꯤ, ꯐꯠꯇꯕ ꯂꯩꯒꯅꯤꯕ꯫ ꯑꯗꯨꯒꯤ ꯀ꯭ꯔꯤꯝꯗꯣ ꯑꯩ ꯑꯗꯨꯒꯤ ꯕꯣꯅꯤꯂꯥꯒꯤꯗꯤ ꯅꯠꯇꯦ, ꯃꯥꯟꯅꯔꯝꯕꯗꯤ ꯌꯥꯏ꯫ ꯉꯧꯋꯦꯕ, ꯅꯥꯡ ꯅꯥꯡ ꯂꯥꯎꯋꯦ, ꯃꯅꯝ ꯅꯨꯡꯁꯤꯌꯦꯕ, ꯑꯩ ꯁꯤꯖꯤꯟꯅꯔꯝꯃꯦꯕ꯫ ꯑꯩ ꯏꯅꯥꯎꯄꯤ ꯇꯣꯝꯕꯤꯅ ꯌꯣꯜꯂꯛꯄꯗꯒꯤ ꯄꯣꯠꯇꯣ ꯐꯩꯌꯦꯅ꯫ ꯀꯨꯏꯔꯦ, ꯀꯨꯏꯔꯦ ꯑꯩꯈꯣꯏ ꯃꯣꯏꯒꯤ ꯕꯣꯅꯤꯂꯥ ꯅꯨꯡꯂꯥ ꯇꯥꯏꯉꯣꯟꯅ ꯑꯦ ꯇꯧꯗ꯭ꯔꯤꯉꯩꯗꯅꯤ꯫ ꯇꯩꯔꯤꯈꯩ ꯐꯅꯤꯕ, ꯁ꯭ꯀꯤꯟꯁꯦ ꯄꯥꯊꯔꯛꯀꯅꯤꯕ꯫ ꯇꯩꯔꯤꯈꯩ ꯐꯩ, ꯁꯤꯠ ꯅꯥꯜꯂꯛꯀꯅꯤꯕ, ꯁ꯭ꯀꯤꯟꯁꯦ ꯅꯣꯡꯃꯒꯤ ꯄꯥꯊꯔꯛꯀꯅꯤꯕ꯫ ꯍꯧꯖꯤꯛꯀꯤ ꯀꯩꯝ ꯇꯧꯗꯦ ꯍꯥꯏꯕꯗꯣ, ꯃꯥ ꯁ꯭ꯀꯤꯟ ꯂꯣꯏ ꯄꯥꯊꯔꯝꯒꯅꯤꯕ꯫ ꯑꯗꯨꯒ ꯀꯩ ꯇꯧꯏ? ꯁꯤꯖꯤꯟꯅꯔ ꯃꯇꯨꯡꯗꯅꯦ, ꯃꯆꯥ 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 ꯊꯨꯡꯉꯛꯀꯅꯤꯕ꯫ ꯒ꯭ꯌꯥꯟ ꯇꯥꯔꯕ? ꯃꯥꯒꯤ ꯁ꯭ꯀꯤꯟ ꯊꯥꯕ ꯊꯥꯗꯕ, ꯃꯥꯒꯤ ꯁꯦꯟꯁꯤꯇꯤꯚ ꯑꯣꯏꯕ ꯑꯣꯏꯗꯕꯒꯤ ꯃꯇꯨꯡ ꯏꯟꯅ ꯃꯥꯒꯤ ꯍꯤꯗꯥꯛꯇꯨꯁꯨꯅꯦ ꯏꯐꯦꯛ ꯑꯣꯏꯈꯤꯕ ꯑꯩꯅ ꯇꯩꯈꯤꯕꯗꯣ꯫ ꯍꯨꯏꯗ꯭ꯔꯣꯝꯒꯤꯗꯨꯗ ꯇꯥꯏꯉꯣꯗ ꯀꯝꯄ꯭ꯂꯦꯟ ꯇꯧꯕ, ꯕꯣꯅꯤꯂꯥꯗ ꯀꯝꯄ꯭ꯂꯦꯟ ꯇꯧꯕ ꯈꯣꯠꯄ ꯃꯌꯥꯝ ꯂꯩꯌꯦꯕ꯫ ꯑꯗꯣ ꯑꯩ ꯋꯥ ꯍꯥꯏꯒꯦꯕ꯫ ꯑꯗꯨ ꯇꯥꯔꯗꯤ ꯕꯣꯅꯤꯂꯥꯅꯗꯤ ꯑꯃ ꯍꯥꯏꯔꯤꯕ, ꯑꯩꯒꯤ ꯍꯤꯗꯥꯛꯇꯨꯅ ꯇꯩꯔꯛꯄ ꯃꯇꯝꯗ ꯀꯔꯤꯒꯨꯝꯕ ꯐꯠꯂꯛꯇꯕ ꯃꯇꯝꯗ ꯑꯩꯒꯤ ꯅꯥꯛꯇ ꯂꯥꯛꯄꯤꯔꯝꯃ ꯀꯩꯗꯧꯒꯦ ꯍꯥꯏꯕ, ꯃꯥꯅꯗꯤ ꯑꯥꯄꯤꯜ ꯑꯃ ꯆꯠꯂꯤꯕ꯫ ꯑꯗꯨ ꯇꯥꯔꯗꯤ ꯄꯣꯠꯇꯣ ꯂꯧꯔꯝꯗꯥꯏ ꯃꯇꯝꯗ ꯕꯣꯅꯤꯂꯥ ꯅꯪꯒꯤ ꯁꯖꯦꯁꯟ, ꯅꯪꯒꯤ ꯒꯥꯏꯗꯂꯥꯏꯟꯒꯤ ꯃꯇꯨꯡ ꯏꯟꯅ ꯂꯧꯈꯤꯕ꯭ꯔꯕ? ꯑꯩꯗꯤ ꯍꯥꯏꯔꯛꯀꯅꯤ, ꯁꯤ ꯕꯣꯅꯤꯂꯥꯗ ꯍꯪꯉꯛꯀꯅꯤꯕ꯫ ꯀꯔꯤꯒꯤꯗꯃꯛꯇ ꯅꯪꯅ ꯅꯪꯒꯤ ꯑꯣꯏꯕ ꯑꯦꯁꯊꯦꯇꯤꯛ ꯑꯣꯏꯒꯦꯔꯥ, ꯅꯪꯒꯤ ꯄ꯭ꯔꯗꯛ ꯑꯃꯕꯨ ꯑꯦꯗꯁ ꯑꯃ ꯇꯧꯔꯤꯕ ꯄꯣꯠꯇꯨꯗ ꯅꯪꯅ ꯀꯩꯗꯧꯕꯒꯤ ꯁꯦꯂꯤꯡ ꯑꯦꯟ ꯃꯥꯔꯀꯦꯇꯤꯡ ꯀꯔꯤꯒꯤ ꯂꯥꯛꯏꯕꯅꯣꯕ? ꯃꯔꯝꯗꯤ ꯅꯪ ꯄꯩꯁꯥ ꯐꯪꯉꯦꯕ꯫ ꯇꯥꯏꯉꯣꯒꯤ ꯃꯔꯝ ꯑꯗꯨꯅ ꯅꯪ ꯗꯃꯥ ꯗꯃ ꯅꯪ ꯄꯩꯁꯥ ꯐꯪꯉꯦ ꯍꯥꯏꯔꯛꯀꯅꯦꯕ ꯃꯤꯅ꯫ ꯀꯟꯁꯟ ꯇꯧ ꯍꯥꯏꯕꯅꯦꯕ꯫ ꯑꯩꯅ ꯇꯥꯏꯉꯣꯅ ꯂꯥꯜꯂꯦ, ꯕꯣꯅꯤꯂꯥꯅ ꯂꯥꯜꯂꯦ ꯍꯥꯏꯕ ꯅꯠꯇꯦꯕ꯫ ꯀꯟꯁꯟ ꯇꯧꯋꯣꯕ꯫ ꯃꯤ ꯑꯃꯒꯤ ꯐꯤꯗꯕꯦꯛ ꯇꯧꯔꯒꯗꯤ, ꯀꯝꯄ꯭ꯂꯦꯟ ꯂꯥꯛꯑꯒꯗꯤ ꯀꯟꯁꯟ ꯇꯧꯕ꯫ ꯑꯕꯦꯝ ꯍꯨꯏꯗ꯭ꯔꯣꯝꯗꯨꯅ ꯃꯥꯅ ꯊꯥꯒꯠꯂꯤꯕꯗꯣ ꯃꯥꯒꯤ ꯚꯣꯏꯁ ꯔꯥꯏꯁ ꯇꯧꯕꯅꯦꯕ꯫ ꯕꯤꯖꯤꯅꯦꯁꯇꯨꯗ ꯀꯜꯂꯛꯄꯒꯤ ꯋꯥ ꯅꯠꯇꯦꯕ꯫ ꯑꯩꯒꯤ ꯗꯨꯛꯁꯦ ꯂꯣꯏꯅꯃꯛꯀꯤꯅꯦ ꯇꯥꯎ꯫ ꯇꯥꯕꯤꯌꯣꯕ꯫ ꯄꯣꯠ ꯑꯃ ꯂꯩꯕ ꯃꯇꯝꯗ, ꯏꯂꯦꯛꯇ꯭ꯔꯣꯅꯤꯛꯀꯤ ꯇꯩꯔꯨꯕꯅꯤ, ꯇꯩꯔꯨꯕꯅꯤ ꯍꯥꯏꯅ, ꯑꯗꯨ ꯇꯥꯔꯗꯤ ꯃꯥꯏ ꯁꯣꯛꯈꯤꯕ ꯅꯈꯣꯏ ꯂꯣꯏꯅꯃꯛ ꯅꯁꯥꯅ ꯔꯤꯁꯛ ꯂꯧꯒꯗꯕꯅꯤ꯫ ꯑꯗꯨꯒ ꯀ꯭ꯔꯤꯝ ꯌꯣꯜꯂꯤꯕ ꯃꯤꯁ ꯕꯣꯅꯤꯂꯥꯅꯁꯨ ꯅꯁꯥꯒꯤ ꯔꯦꯁꯄꯣꯟꯁꯤꯕꯤꯂꯤꯇꯤ ꯂꯧꯖꯔꯒ ꯑꯐꯅꯕꯒꯤꯗꯃꯛꯇ ꯐꯠꯇꯕ ꯄꯣꯠꯇꯨꯗꯤ ꯇꯣꯛꯑꯣ, ꯐꯅꯕꯒꯤꯗꯃꯛꯇ ꯈꯨꯃꯥꯡ ꯆꯥꯎꯁꯜꯂꯨ꯫ Then ꯇꯥꯏꯉꯣꯁꯨꯅꯦ ꯑꯩꯅ ꯍꯥꯏꯈ꯭ꯔꯕꯅꯦꯕ ꯐꯣꯟ ꯇꯧꯔꯒ, ꯃꯊꯣꯡ ꯃꯔꯝ ꯈꯪꯗꯅ ꯃꯤꯒꯤ ꯑꯦꯗꯚꯔꯇꯥꯏꯁ ꯄꯪꯂꯧ ꯂꯧꯒꯅꯣ, ꯃꯤ ꯑꯃꯅ ꯑꯦꯡꯒꯦꯖ ꯇꯧꯔꯒ ꯄꯪꯂꯧ ꯂꯧꯒꯅꯣ꯫ ꯃꯔꯝꯗꯤ ꯑꯩꯗꯤ ꯑꯦꯗꯚꯔꯇꯥꯏꯁ ꯇꯧꯖꯕꯅꯤ ꯍꯥꯏꯕ ꯌꯥꯔꯣꯏ꯫ ꯅꯪ ꯑꯦꯗꯚꯔꯇꯥꯏꯁ ꯇꯧꯕꯅ ꯅꯪꯒꯤ ꯄꯩꯁꯥ ꯈꯔ ꯐꯪꯉꯝꯕ ꯌꯥꯏ꯫ ꯃꯗꯨꯗ ꯀꯟꯁꯔꯟ ꯌꯥꯝꯅ ꯇꯧꯒꯅꯣ꯫ ꯑꯩꯅ ꯑꯦꯗꯁ ꯇꯧꯒꯗꯕꯁꯦ ꯀꯌꯥꯝ ꯑꯐꯕ ꯄ꯭ꯔꯗꯛꯅꯣ, ꯐꯕ꯭ꯔꯥ ꯐꯠꯇꯕ꯭ꯔꯥ, ꯃꯌꯥꯝ ꯃꯤꯅ ꯋꯥ ꯉꯥꯡꯅꯔꯛꯀꯗ꯭ꯔꯥ, ꯑꯩꯒꯤ ꯂꯥꯏꯐꯁꯤꯅ ꯃꯔꯝ ꯑꯣꯏꯔꯒ ꯃꯌꯥꯝꯁꯦ ꯑꯦꯡꯒꯦꯖ ꯇꯧꯍꯟꯗꯣꯏꯅꯤ, ꯏꯊꯤꯜ ꯄꯤꯍꯟꯗꯣꯏꯅꯤ, ꯃꯌꯥꯝꯁꯦ ꯏꯟꯁꯄꯥꯌꯔ ꯇꯧꯍꯟꯗꯣꯏꯅꯤ ꯍꯥꯏꯕꯅꯆꯤꯡꯕ ꯑꯃꯁꯦ ꯈꯟꯗꯧ ꯍꯥꯏꯅ ꯑꯩ ꯇꯥꯏꯉꯣꯗꯁꯨ ꯍꯥꯏꯈꯤꯕꯅꯦꯕ, ꯈꯪꯕ꯭ꯔꯥ? ꯇꯥꯏꯉꯣ ꯁꯣꯛꯑ ꯀꯅꯥ ꯊꯣꯛꯄꯤꯔꯛꯀꯗꯣꯏꯅꯣ? ꯕꯣꯅꯤꯂꯥꯅ ꯊꯣꯛꯂꯛꯀꯗꯣꯔꯤꯕ꯭ꯔꯣ? ꯀꯅꯥꯅ ꯊꯣꯛꯄꯤꯔꯛꯀꯗꯣꯔꯤꯕꯅꯣ? ꯈꯟꯕ ꯂꯣꯏꯔꯕ ꯌꯦꯡꯉꯣ꯫ ꯑꯩꯗꯤ ꯁꯤ ꯍꯥꯏꯈ꯭ꯔꯕꯅꯦꯕ ꯇꯥꯏꯉꯣꯗ꯫ ꯃꯔꯝꯗꯤ ꯃꯃꯥꯡ ꯃꯃꯥꯡꯗ ꯇꯥꯏꯉꯣꯒꯤ ꯋꯥꯅ ꯇꯥꯕ ꯃꯇꯝꯗ ꯀꯅꯥ ꯊꯣꯛꯄꯤꯔꯛꯈꯤꯒꯦ ꯍꯥꯏꯕ ꯋꯥꯍꯪ ꯑꯃ ꯂꯥꯛꯑꯦꯕ꯫ ꯑꯗꯨꯗꯨꯅ ꯑꯩꯅ ꯍꯥꯏꯁꯤꯅꯤ, ꯑꯦꯗꯁ ꯇꯧꯍꯟꯅꯤꯡꯉꯦ ꯍꯥꯏꯗꯤ ꯑꯦꯗꯚꯔꯇꯥꯏꯁ ꯇꯧꯕ ꯃꯤ ꯈꯨꯗꯤꯡꯃꯛ ꯑꯩꯅ ꯍꯥꯏꯔꯤꯁꯦ, ꯃꯤ ꯑꯃꯅ ꯑꯣꯐꯔꯅꯤ ꯑꯗꯨꯅꯤ ꯄꯪꯇꯧ ꯇꯧꯒꯅꯨ꯫ ꯅꯣꯏ 4,000-5,000 ꯐꯪꯉꯝꯕ ꯌꯥꯏ, 6 ꯐꯪꯉꯝꯕ ꯌꯥꯏ꯫ ꯃꯤꯒꯤ ꯅꯣꯏ 4,000-5,000-6ꯇ ꯅꯣꯏꯒꯤ ꯒꯥꯔꯤ ꯐꯪꯉꯝꯕ ꯌꯥꯏ꯫ ꯑꯗꯨꯗꯨꯅ ꯃꯤꯑꯣꯏ ꯀꯌꯥ ꯑꯃ ꯂꯥꯟꯅ ꯂꯥꯟꯅ ꯂꯝꯖꯤꯡꯕꯁꯦ ꯀꯗꯥꯏꯅ ꯔꯤꯁꯛ ꯂꯧꯒꯗꯣꯏꯅꯣ? ꯁꯣ ꯍꯧꯖꯤꯛꯇꯤ ꯍꯧꯈ꯭ꯔꯦ, ꯍꯧꯈ꯭ꯔꯗꯤ ꯍꯧꯈ꯭ꯔꯦ꯫ ꯁ꯭ꯇꯣꯞ ꯏꯠ꯫ ꯂꯦꯞꯄꯣ꯫ ꯂꯣꯏꯔꯕꯣ? ꯅꯤꯠ-ꯅꯥ ꯁꯤꯡꯍꯧꯔꯣ꯫ ꯅꯈꯣꯏ ꯅꯁꯥꯅ ꯐꯩ ꯍꯥꯏꯕꯗꯤ ꯃꯤꯒꯤ ꯚꯤꯗꯤꯑꯣꯗꯨꯅ ꯃꯔꯝ ꯑꯃꯒ ꯐꯅꯤꯅ ꯈꯜꯂꯒ ꯂꯧꯈ꯭ꯔꯕꯅꯤ꯫ ꯀꯅꯥꯃꯠꯇ ꯅꯣꯏ ꯑꯦꯟꯀ꯭ꯋꯥꯔꯤ ꯇꯧꯈꯤꯗ꯭ꯔꯕꯅꯦꯕ꯫ ꯀꯅꯥꯝꯇꯅ ꯑꯦꯟꯀ꯭ꯋꯥꯔꯤ ꯇꯧꯈꯤꯗ꯭ꯔꯕꯅꯤ꯫ ꯏꯁꯥꯅ ꯔꯤꯁꯛ ꯂꯧꯖꯕ ꯇꯥꯕꯅꯦ꯫ ꯑꯗꯨꯗ ꯃꯈꯥ ꯇꯥꯅ ꯕꯣꯅꯤꯂꯥꯅ ꯌꯥꯝꯅ ꯀꯥꯎꯟꯇꯔ ꯁ꯭ꯇ꯭ꯔꯥꯏꯛ ꯄꯤꯔꯦꯅꯦ ꯍꯥꯏꯅ ꯀ꯭ꯂꯦꯔꯤꯐꯤꯀꯦꯁꯟ ꯇꯧꯔꯒꯗꯤ, ꯃꯤꯁ ꯕꯣꯅꯤꯂꯥ, ꯅꯪꯒꯤ ꯃꯊꯛꯇ ꯀꯦꯁ ꯇꯧꯔꯒꯗꯤ ꯅꯪ ꯁꯨꯡꯁꯣꯏ ꯁꯣꯏꯗꯅ ꯅꯪ ꯄꯅꯤꯁꯃꯦꯟ ꯑꯣꯏꯒꯅꯤꯕ, ꯌꯥꯔꯣꯏꯕ꯫ ꯍꯨꯗ ꯀꯅꯥ, ꯅꯪ ꯀꯅꯥꯅ, ꯅꯪ ꯃꯥꯔꯛ ꯄꯤꯔꯕ꯭ꯔꯥ? ꯗꯔꯃꯥꯇꯣꯂꯣꯖꯤꯁ ꯁꯣꯁꯥꯏꯇꯤꯒꯤ ꯀꯝꯄꯦꯅꯤ ꯆꯥꯎꯅ ꯂꯩꯔꯤ, ISDS ꯃꯌꯥꯝ ꯂꯩꯔꯤ ꯆꯥꯎ ꯆꯥꯎꯅ꯫ ꯍꯤꯗꯥꯛ ꯑꯃ ꯄꯪꯌꯣꯟꯗ ꯌꯣꯟꯕ ꯌꯥꯗꯦ, ꯊꯤꯡꯉꯩꯕ꯫ ꯐꯨꯗ ꯑꯃꯗ ꯑꯩꯅ ꯍꯩꯀ꯭ꯔꯨ ꯑꯃ ꯁꯨꯡꯕ ꯃꯇꯝꯗ ꯐꯨꯗ ꯁꯦꯐꯇꯤꯅ ꯆꯦꯛ ꯇꯧꯒꯗꯣꯏꯅꯦ꯫ ꯖꯣꯟꯁꯟ ꯕꯦꯕꯤ ꯑꯉꯥꯡꯒꯤꯗ ꯁꯥꯄꯣꯟ ꯑꯃ ꯇꯧꯕꯒꯤꯗ ꯄꯨꯔꯥ ꯀꯝꯄꯦꯅꯤ ꯑꯃ ꯇꯨꯔꯥ ꯇꯨꯈꯤꯕꯗꯣ, ꯃꯗꯨ ꯈꯪꯅ ꯆꯠꯂꯣ꯫ ꯖꯣꯟꯁꯟ ꯕꯦꯕꯤ ꯑꯉꯥꯡꯒꯤ ꯁꯥꯄꯣꯟ ꯁꯥꯔꯛꯄ ꯃꯇꯝꯗ ꯑꯗꯨꯛꯀꯤ ꯃꯇꯤꯛ ꯅꯩꯅꯒꯖꯥꯠꯅꯤ꯫ ꯁ꯭ꯀꯤꯟ ꯇꯥꯏꯞ ꯂꯣꯏꯅꯃꯛ ꯁ꯭ꯀꯤꯟ ꯇꯦꯁ ꯇꯧꯈꯤꯕ꯭ꯔꯥ, ꯁꯦꯟꯁꯤꯇꯤꯚ ꯑꯣꯏꯕ꯭ꯔꯥ, ꯑꯣꯏꯂꯤ ꯑꯣꯏꯕ꯭ꯔꯥ, ꯅꯪꯒꯤ ꯑꯗꯨꯒꯤ ꯍꯤꯗꯥꯛꯇꯨꯒꯤ 100% ꯅꯪ ꯒꯦꯔꯦꯟꯇꯤ ꯄꯤꯈꯤꯕ꯭ꯔꯥꯕ? ꯀꯔꯝꯕ ꯏꯟꯗꯤꯌꯥꯒꯤ ꯀꯔꯝꯕ ꯄ꯭ꯂꯦꯠꯐꯣꯝꯗ, ꯀꯔꯝꯕ ꯐꯦꯛꯇꯔꯤ, ꯀꯔꯝꯕ ꯏꯟꯗꯁꯇ꯭ꯔꯤꯗ ꯃꯥꯔꯛ ꯇꯧꯈꯤꯕꯅꯣꯕ? ꯃꯣꯏꯆꯔꯥꯏꯖꯔ ꯕꯣꯅꯤꯂꯥ ꯀ꯭ꯔꯤꯝ ꯍꯥꯏꯅ ꯇꯛ ꯇꯛ ꯏꯁꯟꯕ ꯌꯥꯕ꯭ꯔꯥꯕ? ꯍꯧꯖꯤꯛꯁꯨ ꯃꯧ ꯑꯃꯅ ꯌꯣꯜꯂꯤꯕꯗꯣ ꯃꯗꯨ ꯇꯣꯛꯑꯣꯀꯣ, ꯑꯊꯨꯕ ꯃꯇꯝꯗ ꯇꯣꯛꯑꯣ꯫ ꯑꯗꯨꯗꯤ ꯐꯤꯗꯕꯦꯛ ꯂꯧ ꯍꯥꯏꯕ, ꯕꯣꯅꯤꯂꯥ, ꯃꯤꯁ ꯕꯣꯅꯤꯂꯥ, ꯐꯤꯗꯕꯦꯛ ꯂꯧꯑꯣꯕ꯫ ꯅꯉꯣꯟꯗ ꯑꯩꯅ ꯁꯥꯎꯕꯩ ꯋꯥ ꯅꯠꯇꯦ, ꯇꯥꯏꯉꯣ, ꯑꯩꯗꯤ ꯇꯥꯏꯉꯣꯗꯩꯗꯤꯅꯦ, ꯇꯥꯏꯉꯣꯗꯤ ꯕꯂꯤꯒꯤ ꯍꯥꯃꯦꯡ ꯇꯥꯔꯛꯀꯅꯤꯕ ꯃꯥ ꯂꯥꯁꯇ꯫ ꯑꯩꯅ ꯍꯥꯏꯔꯝꯅꯦꯕ, "ꯇꯥꯏꯉꯣ, ꯅꯪ ꯂꯥꯁꯇ ꯅꯪ ꯕꯂꯤꯒꯤ ꯍꯥꯃꯦꯡ ꯇꯥꯔꯛꯀꯅꯤ" ꯍꯥꯏꯅ꯫ ꯃꯈꯥ ꯇꯥꯅ ꯇꯧꯅꯣ ꯕꯂꯤꯒꯤ ꯍꯥꯃꯦꯡ꯫ ꯃꯌꯥꯝ ꯑꯃꯗꯤ ꯐꯕꯒꯤ ꯃꯣꯏ ꯑꯦꯗꯁ ꯇꯧꯋꯦꯕ꯫ ꯐꯠꯇꯕ ꯃꯌꯥꯝꯗꯣ ꯍꯥꯏꯔꯒ ꯍꯥꯏꯔꯛꯄ ꯃꯌꯥꯝ ꯂꯩꯔꯤꯃꯤꯁꯤꯗꯤ꯫ ꯃꯦꯁꯦꯖ ꯃꯌꯥꯝ ꯊꯥꯔꯝꯃꯤꯗꯨꯗꯤ ꯃꯣꯏ ꯍꯟꯕ꯭ꯔꯣ? ꯔꯤꯄ꯭ꯂꯥꯏ ꯐꯖꯅ ꯄꯤꯕ꯭ꯔꯣ? ꯑꯗꯣ ꯑꯕꯦꯝ ꯍꯨꯏꯗ꯭ꯔꯣꯝꯅ ꯍꯥꯏꯔꯦ, ꯃꯥꯒꯤꯗꯤ ꯃꯥꯒꯤ ꯚꯣꯏꯁ ꯂꯧꯖꯕꯅꯦꯕ꯫ ꯃꯥꯗꯤ ꯑꯩꯒꯤꯗꯨ ꯂꯧꯔꯨꯔꯦ, ꯁꯤꯖꯤꯟꯅꯔꯨꯔꯦ, ꯄꯣꯠꯇꯣ ꯐꯠꯂꯛꯇ꯭ꯔꯦ, ꯗꯣꯛꯇꯔꯗ ꯆꯠꯂꯨꯔꯦ ꯍꯥꯏꯕꯅꯦꯕ꯫ ꯑꯗꯨꯅ ꯑꯕꯦꯝ ꯍꯨꯏꯗ꯭ꯔꯣꯝꯒꯤꯗꯤ ꯃꯁꯥꯒꯤ ꯚꯣꯏꯁ ꯔꯥꯏꯁ ꯇꯧꯖꯕꯅꯦꯕ꯫ ꯑꯥꯏ ꯑꯦꯄ꯭ꯔꯤꯁꯤꯌꯦꯠ, ꯃꯗꯨꯒꯤ ꯅꯨꯄꯤꯗꯣ ꯑꯩꯅ ꯑꯦꯄ꯭ꯔꯤꯁꯤꯌꯦꯠ ꯇꯧꯋꯦꯕ꯫ ꯑꯗꯨꯗ ꯃꯁꯤꯗ ꯅꯣꯏꯅ ꯗꯤꯃꯥꯟ ꯇꯧꯔꯛꯄꯒꯤ ꯑꯩꯈꯣꯏ ꯂꯧꯔꯨꯕꯅꯤ꯫ ꯗꯤꯃꯥꯟ ꯍꯨ? ꯀꯃꯥꯏꯅ ꯑꯦꯡꯒꯦꯖ ꯇꯧꯍꯜꯂꯛꯏꯅꯣꯕ? ꯄꯣꯠ ꯑꯃ ꯗꯤꯃꯥꯟ ꯇꯧꯔꯤꯁꯦ ꯀꯅꯥꯅ ꯍꯥꯟꯅ ꯁꯄ꯭ꯂꯥꯏ ꯇꯧꯒꯦꯕ? ꯁꯄ꯭ꯂꯥꯏ ꯑꯃ ꯇꯧꯕꯒꯤꯗꯃꯛꯇ ꯁꯄ꯭ꯂꯥꯏ ꯇꯧꯔꯤꯕ, ꯊꯥꯗꯔꯤꯕ ꯗꯤꯁꯇ꯭ꯔꯤꯕ꯭ꯌꯨꯇꯔꯗꯣ, ꯗꯤꯁꯇ꯭ꯔꯤꯕ꯭ꯌꯨꯇꯔꯅ ꯗꯤꯂꯔ ꯑꯃ ꯈꯟꯒꯅꯤꯕ꯫ ꯗꯤꯜ ꯇꯧꯔꯤꯕ ꯍꯤꯗꯥꯛ ꯑꯗꯨꯒꯤ ꯗꯤꯜ ꯑꯃ ꯇꯧꯕ ꯂꯩꯒꯅꯤꯕ, ꯗꯤꯜ ꯑꯗꯨꯒꯤ ꯗꯤꯁꯇ꯭ꯔꯤꯕ꯭ꯌꯨꯇꯔ ꯑꯃ ꯂꯩꯒꯅꯤꯕ꯫ ꯗꯤꯁꯇ꯭ꯔꯤꯕ꯭ꯌꯨꯇꯔ ꯇꯧꯔꯤꯕ ꯃꯤ ꯑꯗꯨꯒꯤ ꯀꯩꯗꯧꯕ, ꯃꯥꯒꯤ ꯔꯤꯇꯦꯂꯔꯒꯤ ꯃꯐꯝ ꯑꯃ, ꯄ꯭ꯂꯦꯠꯐꯣꯝ ꯂꯩꯒꯅꯤꯕ꯫ ꯔꯤꯇꯦꯂꯔ ꯑꯗꯨ ꯀꯥ ꯍꯦꯟꯅ ꯔꯤꯇꯦꯂꯔ ꯂꯩꯅꯕꯒꯤꯗꯃꯛꯇ ꯑꯦꯗꯁ ꯑꯃ ꯃꯊꯧ ꯇꯥꯏ, ꯑꯦꯡꯒꯦꯖ ꯇꯧꯕ ꯃꯊꯧ ꯇꯥꯏꯕ ꯃꯥꯒꯤ ꯄꯣꯠꯇꯨꯒꯤ꯫ ꯉꯁꯤ MRꯅ ꯗꯣꯛꯇꯔ ꯆꯠꯂꯤꯕ ꯀꯩꯒꯤꯅꯣ? ꯃꯥꯒꯤ ꯍꯥꯞꯄꯤꯅꯦꯕ, ꯃꯥꯒꯤ ꯍꯤꯗꯥꯛ ꯂꯥꯡꯊꯛꯁꯦ ꯑꯦꯡꯒꯦꯖ ꯇꯧꯔꯤꯅꯦꯕ꯫ ꯃꯦꯗꯤꯀꯦꯜ ꯔꯤꯄ꯭ꯔꯖꯦꯟꯇꯦꯇꯤꯞꯅ ꯇꯧꯔꯤꯕꯁꯤ, ꯑꯦꯅꯤ ꯍꯤꯗꯥꯛꯁꯤꯡꯁꯤ ꯗꯣꯛꯇꯔꯒ ꯀꯟꯁꯜ ꯇꯧꯅꯔꯒ ꯃꯥꯒꯤ ꯍꯤꯗꯥꯛꯁꯤꯡꯁꯤ ꯑꯦꯡꯒꯦꯖ ꯇꯧꯍꯜꯂꯤꯕꯅꯦꯕ꯫ ꯂꯥꯏꯛꯋꯥꯏꯁ, ꯕꯣꯅꯤꯂꯥꯒꯤ ꯀ꯭ꯔꯤꯝ ꯑꯗꯣ ꯑꯦꯡꯒꯦꯖ ꯇꯧꯍꯜꯂꯤꯗꯣ ꯀꯅꯥꯅ ꯇꯧꯍꯜꯂꯤꯕꯅꯣꯕ? ꯃꯔꯨ ꯑꯣꯏꯗꯤ ꯇꯥꯏꯉꯣꯅ ꯇꯧꯍꯜꯂꯛꯄꯅꯦꯕ꯫ ꯃꯥꯔꯀꯦꯇꯤꯡ ꯂꯦꯚꯦꯜꯗꯗꯤ, ꯃꯥꯔꯀꯦꯇꯤꯡ ꯂꯦꯚꯦꯜꯗ ꯇꯥꯏꯉꯣꯅ ꯇꯧꯍꯜꯂꯒ, ꯃꯗꯨꯗ ꯇꯥꯏꯉꯣ ꯅꯪꯅꯁꯨ ꯑꯩꯗꯤ ꯈꯪꯖꯗꯦ ꯍꯥꯏꯅ ꯌꯥꯔꯣꯏꯕ꯫ ꯐꯠꯇꯕ ꯃꯌꯥꯝꯒꯤ ꯐꯤꯗꯕꯦꯛ ꯇꯥꯕꯤꯔꯝ, ꯅꯣꯏ ꯐꯠꯇꯕ ꯃꯌꯥꯝꯒꯤ ꯐꯤꯗꯕꯦꯛꯇꯣ ꯑꯩꯈꯣꯏ ꯍꯥꯏꯔꯝꯗꯦ ꯍꯥꯏꯕꯅ ꯌꯥꯔꯣꯏꯕ꯫ ꯃꯔꯝꯗꯤ ꯅꯈꯣꯏꯗ ꯃꯦꯁꯦꯖ ꯃꯌꯥꯝ ꯑꯃ ꯊꯥꯔꯝꯃꯦꯕ꯫ ꯃꯦꯁꯦꯖ ꯃꯌꯥꯝ ꯅꯣꯏ ꯃꯇꯝ ꯆꯥꯅ ꯄꯥꯍꯧꯗꯦ, ꯃꯇꯝ ꯆꯥꯅ ꯅꯣꯏ ꯔꯤꯄ꯭ꯂꯥꯏ ꯍꯜꯍꯧꯗꯦꯕ꯫ ꯃꯗꯨꯒꯤ ꯔꯤꯁꯛꯇꯨꯗꯤ ꯅꯣꯏꯅ ꯂꯧꯐꯝ ꯊꯣꯛꯑꯦꯕ꯫ ꯑꯗꯨꯅ ꯈꯟꯅꯒꯅꯣ꯫ ꯇꯥꯏꯉꯣꯁꯨ ꯑꯣꯏꯔꯦ, ꯕꯣꯅꯤꯂꯥꯁꯨ ꯑꯣꯏꯔꯣ, ꯃꯌꯥꯝ ꯑꯕꯦꯝ ꯍꯨꯏꯁꯨ ꯑꯝꯇ ꯈꯟꯅꯔꯅꯨ ꯍꯧꯖꯤꯛꯇꯤ꯫ ꯍꯧꯖꯤꯛꯇꯤ ꯈꯟꯅꯕ ꯃꯇꯝ ꯂꯦꯞꯄꯣ꯫ ꯇꯣ! ꯕꯣꯅꯤꯂꯥ ꯅꯪꯁꯨ ꯀ꯭ꯔꯤꯝꯗꯣ ꯌꯣꯜꯂꯣꯅꯣ꯫ ꯑꯦꯁꯊꯦꯇꯤꯛ ꯍꯥꯏꯕꯁꯦ ꯊꯥ 4, 5, 6, ꯆꯍꯤ ꯀꯌꯥ ꯇ꯭ꯔꯦꯅꯤꯡ ꯇꯧꯋꯦ? ꯑꯩꯈꯣꯏ ꯂꯣꯟ ꯈꯪꯕ ꯉꯥꯛꯇꯅꯦ꯫ ꯆꯍꯤ 1 ꯇ꯭ꯔꯦꯅꯤꯡ ꯇꯧꯕ ꯑꯩꯈꯣꯏ ꯉꯝꯃꯦ, ꯈꯪꯉꯕ? ꯃꯥꯒꯤ ꯈꯨꯠꯁꯨ ꯈꯨꯠꯂꯥꯏ ꯂꯩꯔꯅꯤ, ꯋꯦ ꯑꯣꯐ ꯃꯥꯒꯤ ꯇꯧꯒꯗꯕ ꯃꯥꯒꯤ ꯄ꯭ꯔꯣꯁꯦꯁ ꯈꯪꯉꯅꯤ꯫ ꯀꯝꯄꯦꯅꯤꯗꯒꯤ ꯍꯤꯗꯥꯛ ꯊꯝꯃꯅꯤ, ꯁ꯭ꯇꯣꯛ ꯊꯝꯃꯒ I am the aesthetic and clinic ꯇꯧꯕꯗꯨꯗꯤ ꯃꯅꯤꯄꯨꯔꯗ ꯃꯁꯤꯡ ꯍꯦꯟꯒꯠꯂꯛꯄ꯭ꯔꯥ ꯍꯦꯟꯒꯠꯂꯛꯇꯕ꯭ꯔꯥ ꯍꯥꯏꯕꯁꯦ ꯅꯩꯅꯐꯝ ꯊꯣꯛꯑꯦꯕ꯫ ꯂꯦꯕ ꯇꯦꯛꯅꯤꯁꯤꯌꯥꯟ ꯑꯣꯏꯔꯒ ꯕꯤꯜꯗꯤꯡ ꯑꯃ ꯂꯩꯔꯅꯤ, ꯃꯦꯆꯤꯟ ꯈꯔ ꯊꯝꯃꯒ ꯂꯦꯕꯣꯔꯦꯇꯔꯤ ꯂꯤꯡꯈꯠꯂꯅꯤ꯫ ꯒꯚꯔꯟꯃꯦꯟꯠꯀꯤ ꯗꯣꯛꯇꯔ ꯅꯠꯇ꯭ꯔꯒ ꯄ꯭ꯔꯥꯏꯚꯦꯠꯀꯤ ꯗꯣꯛꯇꯔ, ꯄꯦꯊꯣꯂꯣꯖꯤꯁ, ꯕꯥꯏꯑꯣꯀꯦꯃꯤꯁꯇ꯭ꯔꯤ, ꯃꯥꯏꯀ꯭ꯔꯣꯕꯥꯏꯑꯣꯂꯣꯖꯤꯁ ꯑꯍꯨꯝ ꯊꯝꯖꯤꯜꯂꯒ ꯂꯦꯕ ꯍꯥꯡꯕ, ꯃꯁꯤꯡ ꯌꯥꯝꯒꯜꯂꯦꯕ ꯃꯅꯤꯄꯨꯔ ꯏꯔꯝꯗꯝꯁꯦ꯫ ꯆꯍꯤ ꯑꯃꯒꯤ ꯑꯦꯁꯊꯦꯇꯤꯛ ꯆꯠꯆꯜꯂꯨꯔꯅꯤ, ꯄꯥꯔꯂꯔ ꯑꯃ ꯇꯝꯁꯤꯜꯂꯨꯔꯅꯤ, ꯀꯌꯥꯃꯨꯛ ꯌꯥꯝꯅ ꯕꯦꯁ ꯐꯥꯎꯟꯗꯤꯡ ꯂꯥꯏꯟ ꯂꯩꯕꯅꯣ ꯑꯩꯈꯣꯏ ꯈꯪꯗꯦ꯫ ꯈꯨꯠꯂꯥꯏ ꯃꯦꯆꯤꯟ ꯂꯩꯔꯅꯤ, ꯇꯧꯕꯒꯤ ꯅꯤꯌꯣꯝ ꯇꯥꯛꯑꯅꯤ, ꯍꯤꯗꯥꯛꯇꯨꯅ ꯇꯧꯔꯒ ꯇꯥꯛꯑꯅꯦꯕ꯫ ꯑꯩꯒꯤ ꯍꯛꯆꯥꯡꯒꯤ ꯍꯦꯜꯊ ꯐꯒꯦ ꯍꯥꯏ ꯇꯥꯔꯗꯤ ꯃꯅꯨꯡꯒꯤ ꯏꯟꯗ꯭ꯔꯤ ꯐꯍꯟꯕ ꯃꯊꯧ ꯇꯥꯏꯌꯦꯕ꯫ ꯆꯈꯥꯎ ꯁꯣꯛꯄ ꯑꯃꯗꯅꯦ, ꯃꯍꯤꯡ ꯍꯤꯗꯥꯛ ꯊꯥꯗꯨꯅꯅꯦ, ꯀꯩꯗꯧꯅꯨꯡꯗ ꯐꯔꯣꯏꯕ, ꯆꯈꯥꯎꯅ ꯐꯕ ꯃꯊꯧ ꯇꯥꯏꯌꯦꯕ꯫ ꯔꯕꯅꯦꯕ꯫ ꯇꯧꯒꯅꯨ ꯇꯥꯏꯉꯣ, ꯑꯩ ꯅꯪ ꯅꯨꯡꯁꯤ꯫ ꯅꯪꯒꯤ ꯁꯣꯛ ꯃꯇꯝꯗ ꯅꯪ ꯀꯅꯥ ꯆꯣꯡꯊꯣꯛꯄꯤꯔꯛꯀꯅꯤ ꯈꯜꯂꯣ꯫ ꯑꯩꯅ ꯍꯥꯏꯒꯦꯕ, ꯑꯩ ꯋꯥ ꯍꯥꯏꯒꯦꯕ꯫ ꯀꯅꯥꯒꯨꯝꯕ ꯑꯃꯒꯤ ꯚꯥꯏꯔꯦꯜ ꯚꯤꯗꯤꯑꯣꯁꯦ, ꯐꯖꯗꯕ ꯚꯥꯏꯔꯦꯜ ꯚꯤꯗꯤꯑꯣꯁꯦ ꯑꯩꯒꯤ ꯄꯦꯖꯇ ꯊꯥꯒꯠꯂꯗꯤꯀꯣ, ꯐꯥꯗꯣꯏꯁꯦ ꯑꯩꯅ ꯍꯥꯟꯅ ꯐꯥꯅꯤꯕ꯫ ꯃꯔꯝꯗꯤ ꯅꯪꯅ ꯚꯤꯗꯤꯑꯣꯁꯤ ꯁꯥꯔꯀꯨꯂꯦꯠ ꯇꯧꯏ, ꯀꯃꯦꯟ ꯐꯖꯗꯕ ꯉꯥꯡꯍꯜꯂꯤ, ꯃꯤꯒꯤ ꯔꯥꯏꯠ ꯁꯣꯛꯍꯜꯂꯤ, ꯃꯤꯉꯣꯟꯗ ꯑꯦꯡꯒꯦꯖ ꯇꯧꯍꯟꯕꯁꯤꯅꯦꯕ ꯌꯥꯝꯅ ꯁꯣꯏꯔꯤꯁꯦ꯫ ꯁꯤꯅꯦꯕ ꯄꯨꯔꯥ ꯀ꯭ꯔꯥꯏꯝ ꯑꯆꯧꯕꯁꯦ꯫ ꯑꯗꯣ ꯇꯥꯏꯉꯣ ꯇꯥꯔꯦꯕ ꯍꯧꯖꯤꯛꯇꯤ꯫ ꯑꯗꯨꯗꯤ ꯐꯔꯦ, ꯅꯪ ꯑꯦꯡꯒꯦꯖ ꯇꯧ ꯇꯥꯏꯉꯣꯗꯣ ꯍꯪꯉꯅꯤꯕ ꯋꯥꯍꯪ ꯑꯃ꯫ ꯀꯅꯥꯅ ꯅꯪꯅ ꯕꯣꯅꯤꯂꯥꯒꯤ ꯀ꯭ꯔꯤꯝ ꯀꯅꯥ ꯀꯍꯥ ꯀꯍꯥ ꯊꯤꯔꯨꯕ꯭ꯔꯥ? ꯕꯣꯅꯤꯂꯥꯅ ꯀ꯭ꯔꯤꯝꯁꯦ ꯅꯪ ꯑꯦꯗꯚꯔꯇꯥꯏꯁ ꯇꯧꯋꯦ ꯍꯥꯏꯔꯛꯄ꯭ꯔꯥ? ꯑꯃꯗꯤ ꯂꯩꯔꯝꯃꯅꯤꯕ ꯑꯗꯨꯗꯤ꯫ ꯋꯥ ꯆꯥꯎꯊꯣꯛꯇ꯭ꯔꯣ? ꯀꯩ ꯀꯥꯟꯅꯗꯣꯏꯅꯣ ꯋꯥ ꯆꯥꯎꯊꯣꯛꯑꯒ? ꯁꯣꯝ ꯅꯥꯀꯟꯗꯅ ꯁꯉꯥꯏ ꯐꯦꯁꯇꯤꯚꯦꯜꯒꯤ, ꯍꯥ? ꯇꯧꯔꯛꯂꯤꯕ ꯁꯤꯒꯨꯝꯕꯒꯤ ꯃꯔꯛ, ꯁꯣꯝ ꯔꯦꯜꯋꯦ ꯂꯥꯛꯄꯒꯤ ꯁꯣꯝ ꯅꯥꯀꯟꯗ ꯇꯦꯟꯁꯟ ꯁꯤꯖꯤꯟꯅꯔꯤꯕ ꯃꯥ ꯑꯩꯁꯦ ꯌꯥꯝ ꯂꯨꯕꯅꯦꯕ꯫ ꯅꯨꯡꯉꯥꯏꯇꯦꯕ ꯃꯥ ꯃꯇꯣꯛ ꯃꯇꯣꯛ ꯇꯧꯕꯗꯣ꯫ ꯑꯗꯨꯗꯨꯅ ꯕꯣꯅꯤꯂꯥꯒꯤ ꯋꯥ ꯈꯛꯇ ꯅꯠꯇꯦ, ꯗꯣꯛꯇꯔ ꯈꯨꯗꯤꯡꯃꯛ, ꯐꯤ ꯌꯣꯜꯂꯤꯕ, ꯍꯣꯇꯦꯜ ꯇꯧꯔꯤꯕ, ꯐꯥꯁ ꯐꯨꯗ ꯇꯧꯔꯤꯕ, ꯔꯦꯁꯇꯨꯔꯦꯟ ꯇꯧꯕ ꯈꯨꯗꯤꯡꯃꯛ ꯃꯤꯒꯤ ꯐꯤꯗꯕꯦꯛꯇꯤ ꯇꯥꯒꯗꯕꯅꯦꯕ꯫ ꯑꯦꯁꯊꯦꯇꯤꯛꯇꯤ ꯆꯍꯤ ꯑꯃ ꯇ꯭ꯔꯦꯅꯤꯡ ꯇꯧꯁꯜꯂꯨꯔꯣ ꯅꯣꯏ, ꯁꯥꯔꯇꯤꯐꯤꯀꯦꯠ ꯐꯪꯉꯅꯤ꯫ ꯈꯨꯠꯂꯥꯏꯗꯨ ꯂꯩꯔꯣ, ꯄꯩꯁꯥꯅꯦ꯫ ꯄ꯭ꯔꯗꯛ ꯊꯝꯃꯣ, ꯁ꯭ꯇꯥꯐ ꯊꯝꯃꯣ, ꯌꯥꯝ ꯊꯤ ꯂꯥꯏ꯫ ꯑꯗꯨꯕꯨ ꯂꯥꯏꯛ, ꯅꯪꯒꯤ ꯑꯦꯗꯚꯔꯇꯥꯏꯁꯇ ꯄꯣꯠ ꯂꯩꯕ ꯂꯥꯛꯄꯤꯔꯤꯕ, ꯅꯪꯒꯤ ꯄꯦꯖꯇꯒꯤ ꯎꯔꯒ ꯄꯣꯠ ꯂꯩꯕ ꯂꯥꯛꯄꯤꯔꯤꯕꯗꯣ, ꯃꯗꯨ ꯅꯪꯒꯤ ꯐꯣꯂꯣꯋꯔꯅꯦꯕ꯫ ꯃꯗꯨꯒꯨꯝꯕ ꯐꯣꯂꯣꯋꯔꯗꯨꯗꯤ ꯚꯦꯂꯨ ꯑꯃꯗꯤ ꯔꯦꯁꯄꯦꯛ ꯂꯩꯅ ꯊꯝꯒꯗꯕꯅꯦꯕ꯫ ꯌꯥꯅꯤꯡꯉꯤ ꯌꯥꯅꯤꯡꯗꯦ? ꯑꯩꯈꯣꯏꯗꯤ ꯀꯩꯝꯇ ꯈꯪꯗꯦ, ꯅꯣꯏꯅ ꯑꯩꯈꯣꯏꯗ ꯑꯣꯔꯗꯔ ꯇꯧꯔꯛꯄꯅꯦꯅ ꯗꯤꯃꯥꯟ ꯇꯧꯔꯛꯏꯁꯦ ꯀꯩꯒꯤꯅꯣ? ꯄꯣꯠ ꯑꯃꯕꯨ ꯈꯪꯗꯅ ꯍꯦꯛꯇ ꯗꯤꯃꯥꯟ ꯄꯪꯇꯧ ꯇꯧ ꯌꯥꯕ꯭ꯔꯣ? ꯌꯥꯕ꯭ꯔꯣꯅꯦ?